ꯃꯣꯔꯅꯤꯡ, ꯃꯉꯥ ꯄꯨꯟꯁꯤꯕ꯫ ꯉꯁꯤꯁꯨ ꯑꯃꯨꯛ ꯇꯔꯥꯝꯅ ꯑꯣꯛꯆꯔꯤ꯫ ꯑꯗꯣ ꯉꯁꯤꯗꯤ ꯕ꯭ꯂꯣꯒꯁꯦ ꯈꯤꯇꯪꯕꯨꯗꯤ ꯊꯦꯡꯉꯦ꯫ ꯉꯁꯥꯏꯅꯕꯨꯗꯤ ꯑꯩꯁꯦ ꯍꯧꯒꯠꯂꯕꯅꯦꯕꯀꯣ꯫ ꯑꯗꯣ ꯕ꯭ꯂꯣꯒꯁꯦ ꯈꯤꯇꯪ ꯊꯦꯡꯇꯣꯛꯈ꯭ꯔꯦ, ꯊꯦꯡꯉ ꯑꯗꯨꯝ ꯍꯧꯈ꯭ꯔꯦꯕꯀꯣ꯫ ꯑꯗꯣ ꯑꯩꯁꯦ ꯈꯪꯗꯦ, ꯑꯩꯈꯣꯏ ꯃꯥꯗꯣ ꯃꯅꯤꯡꯗ ꯆꯪꯈꯤꯕꯅꯦꯕ, ꯑꯩꯈꯣꯏ ꯉꯥꯅꯨ ꯃꯅꯤꯡꯗ ꯊꯝꯕꯗꯣ, ꯑꯗꯨꯗꯣ ꯁꯨꯝ ꯅꯨꯡꯇꯤꯒꯤ ꯑꯃꯃꯝ ꯑꯃꯃꯝ ꯁꯨꯝ ꯁꯤꯖꯤꯜꯂꯛꯑꯦꯕ꯫ ꯀꯩꯒꯤꯅꯣꯗ ꯈꯤꯇꯪ ꯁꯣꯡꯖꯜꯂꯛꯑꯕ, ꯑꯗꯨꯒꯤ ꯑꯩꯈꯣꯏ ꯃꯥꯁꯤ ꯀꯟꯅ ꯁꯦꯡꯗꯣꯛꯏꯌꯦ꯫ ꯑꯃ ꯀꯧꯕ꯭ꯔꯥ? ꯃꯩꯈꯦꯠꯇꯣ ꯄꯤꯔꯛꯑꯗꯤ ꯁꯤꯒꯤ ꯀꯩꯅꯣꯒ꯫ ꯑꯣ, ꯄꯤꯔꯛꯑꯒꯦ꯫ ꯁꯤ ꯐꯠꯇꯕ ꯃꯌꯥꯝ ꯂꯩꯕꯗꯨꯒ ꯄꯤꯔꯛꯎꯅꯦ꯫ ꯄꯤꯔꯛꯀꯦ, ꯄꯤꯔꯛꯀꯦ꯫ ꯑꯩꯈꯣꯏ ꯃꯥꯁꯤ ꯃꯩꯈꯦꯠ ꯄꯤꯔꯛꯑꯣꯌꯦ꯫ ꯑꯗꯨꯒꯤ ꯃꯩꯈꯦꯠꯇꯣ ꯑꯝꯇ ꯄꯤꯕꯤꯒꯦ꯫ ꯑꯗꯣ ꯑꯩꯁꯨ ꯗꯨꯀꯥꯟꯗ ꯑꯃꯨꯛ ꯊꯣꯛꯇꯣꯏꯅꯦ꯫ ꯑꯗꯣ ꯈꯪꯗꯦ, ꯉꯁꯤꯁꯦ ꯑꯥꯗ ꯍꯨꯏꯁꯨ ꯂꯧꯕ ꯂꯥꯛꯑꯣꯅ ꯍꯥꯏꯌꯦꯕꯀꯣ, ꯍꯨꯏ ꯑꯃ꯫ ꯑꯩꯅ ꯑꯃꯨꯛ ꯍꯥꯏꯕꯗꯣ ꯏꯃꯥꯟꯅꯕ ꯍꯣꯏꯗꯒꯤ ꯑꯃ ꯍꯨꯏ ꯃꯆꯥ ꯑꯝꯇ ꯂꯧꯒꯦꯅ ꯍꯥꯏꯕ꯫ ꯑꯗꯣ ꯉꯁꯤ ꯂꯧ ꯂꯥꯛꯑꯣꯅ ꯍꯥꯏ꯫ ꯑꯗꯣ ꯈꯪꯗꯦ, ꯉꯁꯤ ꯂꯧꯕ ꯆꯠꯀꯗ꯭ꯔꯥ, ꯍꯌꯦꯡ ꯑꯣꯏꯅ ꯂꯧꯕ ꯆꯠꯀꯗ꯭ꯔꯥꯗꯤ ꯈꯪꯗꯦ꯫ ꯆꯠꯅꯕ ꯅꯨꯃꯤꯠ ꯀꯩꯀꯩꯗꯣ ꯌꯦꯡꯉꯦꯕꯀꯣ꯫ ꯑꯩꯗꯣ ꯑꯝꯇ ꯀꯩꯅꯣ ꯇꯧꯔꯝꯗ꯭ꯔꯦ꯫ ꯅꯨꯃꯤꯠꯄꯨꯗꯤ ꯌꯥꯝ ꯐꯔꯦ꯫ ꯑꯗꯣ ꯌꯦꯡꯃꯤꯟꯅꯔꯁꯤ꯫ ꯍꯣꯔꯦꯟ ꯂꯧꯕ ꯑꯩꯅ ꯆꯠꯀꯗ꯭ꯔꯥ? ꯃꯥ, ꯑꯩ ꯆꯥꯛ ꯊꯣꯡꯉꯛꯑꯒꯦ꯫ ꯃꯔꯣꯏꯗꯣ ꯊꯣꯡꯗꯣꯏꯔꯕ, ꯃꯥ? ꯃꯔꯣꯏꯒ ꯕꯣꯔꯤꯒ ꯊꯣꯡꯉꯣ꯫ ꯃꯥ, ꯉꯁꯤ ꯅꯨꯃꯤꯠ ꯐꯕ꯭ꯔꯥ? ꯀꯩꯒꯤꯅꯣ? ꯍꯨꯏ ꯃꯆꯥ ꯂꯧꯕ ꯂꯥꯛꯑꯣꯅ ꯍꯥꯏꯔꯛꯄ꯫ ꯀꯔꯤ? ꯍꯨꯏ ꯃꯆꯥꯗꯣ꯫ ꯑꯗꯨꯒꯤ ꯍꯤꯟꯖꯥꯡꯁꯦ, ꯁꯤꯒꯤ ꯃꯔꯣꯏꯁꯦ, ꯑꯁꯤꯁꯤꯒ ꯕꯣꯔꯤꯒ ꯊꯣꯡꯉꯣꯌꯦ ꯑꯩꯈꯣꯏ ꯃꯥꯅ꯫ ꯍꯤꯟꯖꯥꯡꯗꯨꯗ ꯑꯩꯅ ꯊꯣꯡꯕꯤꯔꯅꯦꯕ, ꯑꯗꯨꯒ ꯆꯥꯛꯇꯨꯅ ꯑꯩꯈꯣꯏ ꯃꯥꯅ ꯍꯣꯔꯦꯟ ꯀꯥꯈꯠꯂ ꯃꯥꯏ ꯊꯣꯡꯖꯔꯅꯤ꯫ ꯑꯩꯅ ꯊꯣꯡ ꯍꯩꯔꯔꯣꯏꯕ꯫ ꯑꯩꯈꯣꯏꯕꯨ ꯑꯥꯗ ꯅꯥꯄꯤ ꯊꯥꯔ ꯍꯨꯏꯗꯣ ꯂꯧꯔꯨꯔꯦ꯫ ꯍꯨꯏ ꯃꯆꯥ ꯑꯃ ꯍꯥꯏꯇꯥꯔꯦꯀꯣ꯫ ꯑꯗꯣ ꯑꯩꯁꯦ ꯆꯥꯛꯇꯤ ꯊꯣꯡꯈꯤꯔꯣꯏꯕꯀꯣ, ꯆꯥꯛꯇꯤ ꯑꯩꯈꯣꯏ ꯃꯥ ꯆꯥꯛ ꯊꯣꯡꯉꯅꯦꯕ꯫ ꯑꯗꯨꯒ ꯀꯩꯅꯣꯗꯤ, ꯍꯤꯟꯖꯥꯡꯗꯨꯗꯤ ꯑꯩꯅ ꯊꯣꯡꯕꯤꯔꯅꯤ ꯑꯩꯈꯣꯏ ꯃꯥ ꯆꯪꯉꯛꯇ꯭ꯔꯤꯉꯩꯗ꯫ ꯍꯤꯟꯖꯥꯡꯗꯣ ꯃꯔꯣꯏ ꯊꯣꯡꯕꯅꯦ, ꯃꯔꯣꯏꯁꯤꯗ ꯁꯦꯝꯃ ꯂꯩꯔꯅꯦ꯫ ꯑꯩ ꯊꯣꯡꯅꯕ ꯇꯧꯈꯤꯒꯦ ꯕꯣꯔꯤꯒꯀꯣ꯫ ꯑꯁꯤꯗ ꯑꯩꯈꯣꯏ ꯑꯉꯥꯡꯈꯩ ꯑꯁꯤ ꯂꯥꯛꯏ꯫ ꯑꯃ ꯈꯤꯇꯪ ꯆꯥꯎꯈꯠꯄꯁꯤꯅ ꯈꯔ ꯄꯤꯛꯊꯕꯁꯦ ꯈꯣꯡꯒꯥꯏ ꯌꯧꯔꯦ꯫ ꯀꯩꯅꯣꯕ, ꯖꯦꯀꯤ? ꯖꯦꯀꯤ! ꯖꯦꯀꯤ! ꯂꯥꯎ, ꯂꯥꯎ, ꯂꯥꯎ꯫ ꯃꯥꯅ ꯈꯔ ꯆꯥꯎꯔꯦ ꯀꯥꯏꯅꯒ ꯌꯥꯝ ꯎꯁꯤꯠꯇ꯭ꯔꯤꯅꯦꯕ꯫ ꯈꯔ ꯆꯥꯎꯔꯦ ꯀꯥꯏꯅ ꯃꯤ ꯎꯁꯤꯠꯇ꯭ꯔꯤꯅꯦꯕ ꯃꯥꯅ꯫ ꯀꯤꯔꯤꯁꯤꯗꯤ ꯑꯃ ꯄꯤꯛꯇ꯭ꯔꯨ ꯄꯤꯛꯄꯅꯤꯅ꯫ ꯑꯉꯥꯡ ꯃꯆꯥꯅꯦ꯫ ꯑꯉꯥꯡ ꯃꯆꯥ꯫ ꯆꯥꯛ ꯆꯥꯅꯔꯕꯣ ꯅꯣꯏ ꯃꯌꯥꯝ? ꯆꯥꯔꯦ꯫ ꯅꯪꯗꯤ ꯀꯩ ꯏꯟꯖꯥꯡ ꯆꯥꯔꯒꯦ? ꯑꯃꯨꯛ ꯀꯥꯏꯗ ꯍꯨꯏꯅꯣ? ꯏꯔꯣꯝꯕ꯫ ꯑꯃꯨꯛ꯫ ꯅꯪꯗꯤ ꯀꯩ ꯏꯟꯖꯥꯡ ꯆꯥꯔꯒꯦ? ꯑꯩ ꯏꯔꯣꯝꯕ꯫ ꯃꯆꯟ, ꯅꯪꯗꯤ? ꯑꯩꯈꯣꯏ ꯍꯋꯥꯏ꯫ ꯀꯥꯝꯁꯤꯟꯈ꯭ꯔꯅꯦꯕ, ꯉꯧꯈ꯭ꯔꯦꯕ꯫ ꯑꯗꯨꯒ ꯑꯩꯈꯣꯏ ꯃꯥꯁꯤ ꯆꯥꯛ ꯊꯥꯡꯀꯠꯂꯦ꯫ ꯂꯣꯏꯔꯦ꯫ ꯑꯗꯨꯅ ꯉꯥꯏꯍꯥꯛꯇꯪ ꯑꯩꯁꯨ ꯃꯄꯥꯟꯗ ꯍꯛꯆꯤꯛ ꯉꯥꯛꯇꯪ ꯂꯥꯡꯈꯤꯒꯦ꯫ ꯍꯩꯁ꯫ ꯑꯃꯨꯛ ꯀꯤꯖꯕꯩꯅꯦ ꯃꯥ ꯇꯧꯔꯤꯁꯦ꯫ ꯀꯩꯕ? ꯀꯤꯔꯤꯕ ꯃꯥꯅ꯫ ꯀꯤꯔꯤꯔꯣ? ꯏꯁ꯫ ꯀꯩꯅꯣ ꯇꯧꯗꯗꯤ ꯁꯪꯒꯣꯝꯒ꯫ ꯁꯪꯒꯣꯝ ꯇꯣꯠꯂ ꯂꯣꯏꯗꯤ ꯂꯣꯏꯔꯦꯕꯀꯣ꯫ ꯑꯩ ꯆꯥꯛ ꯆꯥꯗꯣꯏ ꯇꯧꯔꯤ ꯁꯤꯗ꯫ ꯑꯩꯈꯣꯏ ꯏꯟꯖꯥꯡꯁꯦ ꯌꯦꯡꯉꯨ ꯇꯨ꯫ ꯁꯤꯗ ꯊꯕꯤ ꯑꯍꯤꯡꯕ ꯑꯃ ꯂꯩꯔꯦꯀꯣ, ꯑꯗꯨꯒ ꯊꯕꯤ ꯆꯝꯐꯨꯠ ꯑꯃ, ꯑꯗꯨꯒ ꯇꯨ ꯑꯁꯤꯅ ꯑꯩꯅ ꯊꯣꯡꯕ, ꯃꯔꯣꯏ ꯊꯣꯡꯕ ꯇꯨ꯫ ꯌꯥꯝ ꯆꯥꯒꯦ꯫ ꯆꯥꯔꯦ ꯇꯨ, ꯍꯥꯎꯋꯦ ꯍꯥꯎꯇꯦ ꯍꯥꯏꯔꯛꯀꯦ꯫ ꯁꯤꯅ ꯃꯊꯧ ꯐꯖꯅ ꯇꯧꯊꯔꯛꯑꯅꯤ ꯑꯃꯨꯛ ꯇꯨ꯫ ꯃꯔꯣꯏ ꯊꯣꯡꯕ, ꯊꯕꯤ ꯑꯉꯥꯟꯕ, ꯁꯤꯅ ꯑꯩꯈꯣꯏ ꯃꯥꯒꯤ꯫ ꯑꯩꯈꯣꯏ ꯃꯥ ꯆꯥꯗꯣꯏꯅꯦ꯫ ꯃꯥ? ꯑꯗꯨ ꯍꯥꯎꯇꯕꯒꯤ ꯍꯥꯎꯋꯦ ꯌꯥꯝ꯫ ꯑꯩꯅ ꯊꯣꯡꯕꯗꯣ ꯍꯥꯎꯕ꯭ꯔꯕ? ꯑꯁ, ꯉꯁꯤꯒꯤ ꯏꯟꯖꯥꯡꯁꯤꯗꯤ ꯐꯖꯅ ꯍꯥꯎꯔꯦ꯫ ꯑꯩꯅ ꯊꯣꯡꯖꯕꯩꯔꯥ ꯀꯩꯅꯣ ꯈꯪꯗꯦꯉꯣ꯫ ꯑꯩꯈꯣꯏ ꯃꯥꯁꯨ ꯐꯖꯅ ꯍꯥꯎꯔꯤꯌꯦ꯫ ꯑꯁ, ꯊꯝꯅꯥꯁꯦ ꯑꯩ ꯌꯥꯝ ꯀꯣꯠꯅꯤꯡꯉꯦꯕ, ꯑꯗꯣ ꯑꯩ ꯕꯦꯂꯦꯟꯗ꯭ꯔꯤꯁꯦ ꯆꯥꯗꯦꯕ ꯑꯩ꯫ ꯑꯗꯣ ꯀꯣꯠꯄ ꯌꯥꯗ꯭ꯔꯦ꯫ ꯂꯣꯏꯔꯦ꯫ ꯐꯖꯅ ꯍꯥꯎꯔꯦ꯫ ꯑꯗꯨ ꯆꯥꯕꯗꯤ ꯂꯣꯏꯗꯤ ꯂꯣꯏꯗꯣꯔꯦꯕꯀꯣ꯫ ꯇꯨ, ꯁꯤꯠ ꯅꯥꯟꯈ꯭ꯔꯦ꯫ ꯉꯁꯥꯏ ꯂꯣꯏ ꯊꯜꯂꯝꯕ ꯃꯌꯥꯝꯗꯣ꯫ ꯇꯨ, ꯑꯩꯒꯤꯁꯨ꯫ ꯑꯩꯁꯦ ꯆꯥꯛ ꯆꯥꯕꯗꯤ ꯊꯣꯛꯑꯦꯕꯀꯣ꯫ ꯑꯗꯣ ꯉꯁꯤ ꯗꯨꯀꯥꯟꯒꯤ ꯃꯤ ꯑꯃ ꯂꯥꯛꯄ ꯃꯥꯜꯂꯦꯕ꯫ ꯉꯁꯥꯏꯗ ꯑꯩꯅ ꯈꯨꯠ ꯍꯥꯝꯃꯤꯉꯩꯗ ꯍꯥꯏꯐꯦꯠ ꯀꯧꯔꯛꯄꯗꯧꯅ ꯇꯧꯕ꯫ ꯑꯗꯨꯅ ꯗꯨꯀꯥꯟꯗ ꯑꯝꯇꯪ ꯊꯣꯛꯎꯈꯤꯒꯦ꯫ ꯑꯩꯈꯣꯏ ꯃꯥꯁꯨ ꯆꯥꯕ ꯂꯣꯏꯔꯦ꯫ ꯑꯩꯈꯣꯏ ꯆꯥꯛ ꯈꯛꯇꯪ ꯆꯥꯔꯤ꯫ ꯑꯩꯈꯣꯏ ꯆꯥꯛ ꯈꯛꯇꯪ ꯉꯥꯏꯔꯦ ꯍꯥꯏꯒꯦ ꯇꯧꯕꯅꯦ꯫ ꯑꯗꯨꯅ ꯑꯩ ꯗꯨꯀꯥꯟꯗ ꯑꯝꯇꯪ ꯊꯣꯛꯎꯈꯤꯒꯦ꯫ ꯑꯗꯨꯒ ꯑꯩꯁꯦ ꯉꯁꯥꯏꯗꯩ ꯁꯨꯝ ꯄꯣꯊꯥ ꯂꯩꯔꯨꯕꯅꯦꯕꯀꯣ꯫ ꯑꯗꯣ ꯍꯧꯖꯤꯛꯁꯦ ꯄꯨꯡ ꯀꯩꯅꯣ ꯇꯥꯗꯣꯏ ꯇꯧꯔ ꯂꯩꯔꯝꯃꯦ꯫ ꯄꯨꯡ ꯀꯌꯥꯅꯣ? 5:30, 6 ꯇꯥꯗꯣꯔꯦꯕꯀꯣ꯫ ꯑꯩꯁꯦ ꯗꯨꯀꯥꯟꯗ ꯊꯣꯛꯂꯛꯏ꯫ ꯑꯗꯨ ꯃꯩꯁꯨ ꯃꯨꯠꯈ꯭ꯔꯦ꯫ ꯃꯩꯁꯨ ꯃꯨꯠꯊꯣꯛꯈ꯭ꯔꯦꯕꯀꯣ꯫ ꯑꯩꯁꯦ ꯗꯨꯀꯥꯟꯗ ꯊꯣꯛꯇꯤ ꯊꯣꯛꯂꯛꯑꯦ꯫ ꯑꯩꯈꯣꯏ ꯃꯥꯗꯣ ꯑꯃꯨꯛ ꯊꯥꯖꯤꯟꯕꯤꯔꯛꯑꯒꯦ꯫ ꯅꯨꯡꯊꯤꯟꯒꯤꯗꯤ ꯀꯩꯝꯇꯕꯨꯗꯤ ꯆꯥꯗ꯭ꯔꯦ꯫ ꯃꯩ ꯂꯥꯛꯄꯗꯩ ꯈꯔ ꯃꯤꯅꯨꯕꯤ ꯍꯤꯡꯗ ꯍꯤꯡꯗꯨꯒ ꯃꯥꯜꯂꯨꯔꯦ꯫ ꯑꯩꯈꯣꯏ ꯆꯥꯁꯨ ꯊꯣꯛꯂꯛꯑꯦ, ꯑꯩꯈꯣꯏ ꯃꯥꯁꯨ ꯊꯣꯛꯂꯛꯑꯦ꯫ ꯑꯩ ꯉꯁꯥꯏꯗꯩ ꯗꯨꯀꯥꯟ ꯂꯩꯔꯝꯕꯅꯤ ꯏꯊꯟꯇ꯫ ꯁꯦ, ꯆꯠꯁꯦ, ꯁꯦ, ꯁꯦ, ꯁꯦ꯫ ꯑꯝꯇ ꯑꯗꯨ ꯑꯝꯇ ꯄꯤꯔꯨꯔꯣ ꯆꯣ꯫ ꯑꯩ ꯆꯠꯄ ꯌꯥꯝ ꯇꯜꯂꯦ꯫ ꯑꯩꯒꯤ ꯄꯤꯔꯛꯑꯣ꯫ ꯁꯦꯝ ꯈꯥꯏꯔꯤ ꯑꯩꯈꯣꯏ ꯃꯥ ꯍꯧꯖꯤꯛ꯫ ꯀꯅꯥꯅ ꯄꯤꯔꯝꯃꯤꯅꯣ ꯃꯗꯨ ꯁꯦꯝꯗꯨꯕ? ꯍꯥ? ꯍꯥꯏ ꯃꯥ? ꯑꯩꯁꯦ ꯍꯧꯖꯤꯛꯇ ꯆꯪꯉꯛꯇ ꯉꯥꯏꯔꯤꯕꯀꯣ ꯗꯨꯀꯥꯟꯗꯒꯤ꯫ ꯑꯗꯣ ꯑꯩꯈꯣꯏ ꯑꯕꯣꯛ ꯍꯣꯏ, ꯑꯩꯈꯣꯏ ꯃꯥ ꯍꯣꯏ, ꯑꯩꯈꯣꯏ ꯆꯦ ꯍꯣꯏ, ꯑꯗꯨꯒ ꯑꯩꯈꯣꯏ ꯕꯥꯁꯨ ꯆꯥꯛ ꯂꯣꯏ ꯆꯥ ꯂꯩꯔꯝꯃꯦ꯫ ꯑꯩ ꯈꯛꯇ ꯉꯥꯏꯔꯦꯕꯀꯣ ꯆꯥꯗ꯭ꯔꯤꯁꯦ꯫ ꯑꯗꯣ ꯑꯩ ꯆꯥꯛ ꯑꯝꯇ ꯆꯥꯊꯣꯛꯅꯕ ꯇꯧꯈꯤꯒꯦ꯫ ꯑꯩꯈꯣꯏ ꯏꯟꯖꯥꯡꯗꯣ ꯏꯔꯣꯝꯕꯒ ꯀꯥꯡꯒꯧꯒ ꯑꯗ ꯍꯥꯏꯌꯦꯕꯀꯣ ꯑꯩꯈꯣꯏ ꯃꯥꯅ꯫ ꯏꯟꯖꯥꯡꯁꯦ ꯉꯁꯤꯒꯤ ꯏꯔꯣꯟꯕꯅꯦ, ꯀꯥꯡꯒꯧꯅꯦ, ꯑꯗꯨꯒ ꯁꯤ ꯊꯝꯅꯥꯁꯨ ꯌꯥꯎꯔꯦ꯫ ꯁꯤ ꯑꯝꯇ ꯆꯥꯊꯣꯛ꯫ ꯑꯩ ꯚꯤꯗꯤꯑꯣꯁꯦ ꯃꯇꯥꯡ ꯁ꯭ꯋꯥꯏꯗ ꯑꯗꯨꯝ ꯂꯣꯏꯁꯤꯟꯖꯔꯒꯦꯕꯀꯣ꯫ ꯑꯩ ꯚꯤꯗꯤꯑꯣꯁꯦ ꯃꯌꯥꯝ ꯅꯨꯡꯉꯥꯏꯕꯤ ꯇꯥꯔꯗꯤ ꯂꯥꯏꯛ ꯇꯧꯕ ꯀꯥꯎꯕꯤꯒꯅꯨ, ꯁꯤꯌꯔ ꯇꯧꯕꯤꯔꯝꯃꯣ, ꯑꯗꯨꯒ ꯑꯅꯧꯕ ꯚꯤꯌꯨꯋꯔ ꯑꯣꯏꯇꯥꯔꯗꯤ ꯁꯕꯁꯀ꯭ꯔꯥꯏꯕ ꯇꯧꯕꯤꯔꯝꯃꯣ, ꯀꯃꯦꯟꯁꯨ ꯁꯣꯏꯗꯅ ꯄꯤꯊꯝꯕꯤꯔꯝꯃꯣ꯫ ꯉꯁꯤꯒꯤꯗꯤ ꯃꯇꯥꯡ ꯁ꯭ꯋꯥꯏꯗ ꯑꯗꯨꯝ ꯂꯣꯏꯁꯤꯟꯖꯔꯒꯦ꯫ ꯑꯩꯒꯤ ꯍꯨꯏꯗꯨꯁꯨ ꯉꯁꯥꯏ ꯂꯧꯔꯛꯄꯗꯣ ꯑꯗꯨꯒꯤ ꯑꯃꯨꯛꯁꯨ ꯀꯩꯅꯣ ꯇꯧꯗꯣꯏꯅꯦꯕ꯫ ꯑꯗꯨꯅ ꯉꯁꯤꯒꯤꯗꯤ ꯃꯇꯥꯡ ꯁ꯭ꯋꯥꯏꯗ ꯑꯗꯨꯝ ꯂꯣꯏꯁꯤꯟꯖꯔꯒꯦ ꯃꯌꯥꯝ꯫ ꯉꯁꯤꯒꯤꯗꯤ ꯃꯌꯥꯝ ꯒꯨꯗ ꯅꯥꯏꯠ, ꯕꯥꯏ ꯕꯥꯏ꯫ ꯀꯪꯂꯩꯄꯥꯛꯅ ꯃꯌꯥꯝ ꯌꯥꯏꯐꯔꯦ, ꯀꯪꯂꯩꯄꯥꯛꯅ ꯌꯥꯏꯐꯔꯦ ꯃꯌꯥꯝ꯫ Good night, bye bye.